ꯑꯥꯀꯥꯁꯕꯥꯅꯤ ꯏꯝꯐꯥꯜ, RK ꯒꯣꯔꯥꯅꯤꯅ ꯄꯥꯎ ꯄꯥꯖꯔꯤ꯫ ꯔꯥꯖ꯭ꯌꯄꯥꯜ ꯑꯖꯌ ꯀꯨꯃꯥꯔ ꯚꯜꯂꯥꯅ ꯉꯁꯤ ꯅꯣꯅꯦ ꯖꯤꯂꯥꯗ ꯆꯠꯇꯨꯅ ꯃꯐꯝ ꯑꯗꯨꯗ ꯄꯥꯏꯈꯠꯂꯤꯕ ꯆꯥꯎꯈꯠ ꯊꯧꯔꯥꯡꯒꯤ ꯊꯕꯛꯁꯤꯡ ꯍꯛꯊꯦꯡꯅꯅ ꯌꯦꯡꯁꯤꯟꯈ꯭ꯔꯦ꯫ ꯈꯣꯡꯆꯠ ꯑꯁꯤꯗ ꯔꯥꯖ꯭ꯌꯄꯥꯜꯅ DC office ꯀꯝꯄ꯭ꯂꯦꯛꯁꯇ ꯄꯥꯡꯊꯣꯛꯄ ꯊꯧꯔꯝ ꯑꯃꯗ ꯖꯤꯂꯥ ꯑꯗꯨꯒꯤ ꯃꯀꯣꯛ ꯊꯣꯡꯕ ꯑꯣꯐꯤꯁꯤꯌꯦꯜꯁꯤꯡꯒ ꯎꯅꯗꯨꯅ ꯆꯥꯎꯈꯠ ꯊꯧꯔꯥꯡꯒꯤ ꯄꯥꯏꯈꯠꯂꯤꯕ ꯊꯕꯛꯁꯤꯡꯒꯤ ꯃꯇꯥꯡꯗ ꯀꯨꯞꯅ ꯈꯟꯅꯈꯤ꯫ ꯃꯍꯥꯛꯅ ꯖꯤꯂꯥ ꯑꯁꯤꯒꯤ ꯇꯣꯉꯥꯟ ꯇꯣꯉꯥꯟꯕ CSOꯁꯤꯡꯒꯤ ꯂꯨꯆꯤꯡꯕꯁꯤꯡꯒꯁꯨ ꯎꯅꯗꯨꯅ ꯋꯥꯐꯝ ꯀꯌꯥ ꯈꯟꯅꯈꯤ꯫ ꯇꯨꯡꯗ ꯔꯥꯖ꯭ꯌꯄꯥꯜ ꯑꯖꯌ ꯀꯨꯃꯥꯔ ꯚꯜꯂꯥꯅ ꯖꯤꯂꯥ ꯑꯁꯤꯗ ꯂꯩꯕ ꯃꯥꯂꯦꯝꯒꯤ ꯈ꯭ꯋꯥꯏꯗꯒꯤ ꯋꯥꯡꯕ ꯔꯦꯜꯋꯦ ꯄꯥꯌꯔ ꯕ꯭ꯔꯤꯖ ꯑꯃꯁꯨꯡ ꯑꯇꯩ ꯃꯐꯝꯁꯤꯡꯁꯨ ꯆꯠꯇꯨꯅ ꯌꯦꯡꯁꯤꯟꯈꯤ꯫ ꯃꯅꯤꯄꯨꯔ ꯄꯨꯂꯤꯁ ꯂꯤꯡꯈꯠꯈꯤꯕꯒꯤ 134ꯁꯨꯕ ꯔꯦꯖꯤꯡ ꯗꯦꯒꯤ ꯊꯧꯔꯝ ꯍꯌꯦꯡ ꯄꯥꯡꯊꯣꯛꯂꯒꯅꯤ꯫ ꯃꯄꯨꯡ ꯑꯣꯏꯕ ꯊꯧꯔꯝ ꯏꯝꯐꯥꯜꯒꯤ ꯑꯍꯥꯟꯕ ꯃꯅꯤꯄꯨꯔ ꯔꯥꯏꯐꯜꯁꯀꯤ ꯄꯦꯔꯦꯗ ꯒ꯭ꯔꯥꯎꯟꯗ ꯄꯥꯡꯊꯣꯛꯀꯅꯤ꯫ ꯊꯧꯔꯝ ꯑꯗꯨꯗ ꯔꯥꯖ꯭ꯌꯄꯥꯜ ꯑꯖꯌ ꯀꯨꯃꯥꯔ ꯚꯜꯂꯥ, DGP Rajiv ꯁꯤꯡ ꯑꯃꯁꯨꯡ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡ ꯁꯔꯨꯛ ꯌꯥꯒꯅꯤ꯫ ꯔꯥꯖ꯭ꯌꯄꯥꯜꯅ ꯄꯦꯔꯦꯗ ꯌꯦꯡꯂꯕ ꯃꯇꯨꯡ ꯇꯔꯨꯛꯁꯨꯕ IRBꯒꯤ ꯀꯃꯥꯟꯗꯦꯟꯠ ꯁꯔꯥꯡꯊꯦꯝ ꯏꯕꯣꯝꯆꯥꯅ ꯂꯨꯆꯤꯡꯕ ꯅꯤꯡꯊꯤꯖꯔꯕ ꯃꯥꯔꯆ ꯄꯥꯁ ꯄꯦꯔꯦꯗ ꯑꯃꯒꯤ ꯁꯂꯥꯃꯤ ꯑꯣꯛꯀꯅꯤ꯫ ꯄꯦꯔꯦꯗ ꯑꯁꯤꯗ ꯄꯨꯟꯅ ꯀꯟꯇꯤꯟꯖꯦꯟꯠ 12ꯅ ꯁꯔꯨꯛ ꯌꯥꯒꯅꯤ꯫ ꯇꯨꯡꯗ ꯔꯥꯖ꯭ꯌꯄꯥꯜꯅ ꯇ꯭ꯔꯣꯐꯤ ꯑꯃꯁꯨꯡ ꯑꯦꯋꯥꯔꯗ ꯌꯦꯟꯊꯣꯛꯀꯅꯤ꯫ ꯃꯅꯤꯄꯨꯔ ꯄꯨꯂꯤꯁ ꯔꯦꯖꯤꯡ ꯗꯦꯒ ꯃꯔꯤ ꯂꯩꯅꯅ ꯔꯥꯖ꯭ꯌ ꯑꯁꯤꯒꯤ ꯃꯔꯨꯑꯣꯏꯕ ꯃꯐꯝꯁꯤꯡꯗ ꯄꯨꯂꯤꯁ ꯄꯤꯀꯦꯠ ꯍꯥꯡꯗꯨꯅ ꯑꯆꯠ ꯑꯋꯣꯛꯁꯤꯡ ꯆꯦꯛ ꯇꯧꯕꯒꯤ ꯊꯕꯛ ꯆꯠꯊꯔꯤ꯫ ꯀꯛꯆꯤꯡ ꯖꯤꯂꯥꯗꯁꯨ ꯀꯛꯆꯤꯡ ꯗꯤꯁꯇ꯭ꯔꯤꯛ ꯄꯨꯂꯤꯁꯅ ꯁꯤꯟꯗꯨꯅ 134ꯁꯨꯕ ꯃꯅꯤꯄꯨꯔ ꯄꯨꯂꯤꯁ ꯔꯦꯖꯤꯡ ꯗꯦꯒ ꯃꯔꯤ ꯂꯩꯅꯅ ꯍꯌꯦꯡ ꯀꯤꯂꯣꯃꯤꯇꯔ 10ꯒꯤ ꯄꯨꯂꯤꯁ ꯄꯥꯔꯁꯣꯅꯦꯜ ꯈꯛꯇꯒꯤ ꯑꯣꯏꯕ ꯂꯝꯖꯦꯜ ꯑꯃ ꯄꯥꯡꯊꯣꯛꯀꯅꯤ꯫ DGP Manipur Trophy for Best Police Station 2025ꯒꯤ ꯑꯍꯥꯟꯕ ꯃꯅꯥ ꯀꯥꯡꯄꯣꯛꯄꯤ ꯄꯨꯂꯤꯁ ꯁ꯭ꯇꯦꯁꯟꯅ ꯐꯪꯂꯦ꯫ ꯑꯅꯤꯁꯨꯕ ꯃꯅꯥꯅ ꯁꯤꯇꯤ ꯄꯨꯂꯤꯁ ꯁ꯭ꯇꯦꯁꯟꯅ, ꯑꯗꯨꯒ ꯑꯍꯨꯝꯁꯨꯕ ꯈ꯭ꯋꯥꯏꯗꯒꯤ ꯐꯕ ꯄꯨꯂꯤꯁ ꯁ꯭ꯇꯦꯁꯟ ꯕꯤꯁꯅꯨꯄꯨꯔ ꯄꯨꯂꯤꯁ ꯁ꯭ꯇꯦꯁꯟꯅ ꯇꯥꯔꯦ꯫ ꯈ꯭ꯋꯥꯏꯗꯒꯤ ꯐꯕ ꯄꯨꯂꯤꯁ ꯑꯣꯐꯤꯁꯥꯔꯅ ꯏꯝꯐꯥꯜ ꯋꯦꯁ ꯖꯤꯂꯥꯒꯤ ꯏꯟꯁꯄꯦꯛꯇꯔ ꯒꯨꯅꯆꯟꯗ꯭ꯔ ꯆꯅꯝꯅ ꯇꯥꯔꯦ꯫ ꯃꯅꯥꯁꯤꯡ ꯑꯁꯤ ꯍꯌꯦꯡ ꯄꯥꯡꯊꯣꯛꯀꯗꯕ ꯃꯅꯤꯄꯨꯔ ꯄꯨꯂꯤꯁ ꯔꯦꯖꯤꯡ ꯗꯦ ꯅꯨꯃꯤꯠꯇ ꯈꯨꯠꯁꯤꯟꯅꯒꯅꯤ꯫ ꯔꯥꯖ꯭ꯌꯒꯤ Directorate of Environment and Climate Changeꯅ ꯊꯣꯛꯄ ꯆꯦꯔꯣꯜ ꯑꯃꯒꯤ ꯃꯇꯨꯡ ꯏꯟꯅ, ꯉꯁꯤꯒꯤ ꯑꯣꯏꯅ ꯅꯣꯅꯦ ꯖꯤꯂꯥꯗ ꯁꯦꯜꯁꯤꯌꯁ ꯗꯤꯒ꯭ꯔꯤ 35.46 ꯁꯥꯗꯨꯅ ꯈ꯭ꯋꯥꯏꯗꯒꯤ ꯁꯥꯕ ꯖꯤꯂꯥ ꯑꯣꯏꯈꯤ꯫ ꯀꯛꯆꯤꯡ ꯖꯤꯂꯥꯗ ꯁꯦꯜꯁꯤꯌꯁ ꯗꯤꯒ꯭ꯔꯤ 34.23, ꯕꯤꯁꯅꯨꯄꯨꯔ ꯖꯤꯂꯥꯗ 33.94 ꯁꯥꯈꯤ꯫ ꯏꯝꯐꯥꯜ ꯋꯦꯁ ꯖꯤꯂꯥꯗ ꯁꯦꯜꯁꯤꯌꯁ ꯗꯤꯒ꯭ꯔꯤ 30.99 ꯑꯗꯨꯒ ꯏꯝꯐꯥꯜ ꯏꯁ ꯖꯤꯂꯥꯗ ꯁꯦꯜꯁꯤꯌꯁ ꯗꯤꯒ꯭ꯔꯤ 33.59 ꯌꯧꯅ ꯁꯥꯈꯤ꯫ ꯁꯦꯜꯁꯤꯌꯁ ꯗꯤꯒ꯭ꯔꯤ 23 ꯁꯥꯗꯨꯅ ꯁꯦꯅꯥꯄꯇꯤ ꯖꯤꯂꯥꯅ ꯈ꯭ꯋꯥꯏꯗꯒꯤ ꯏꯪꯕ ꯖꯤꯂꯥ ꯑꯣꯏꯈꯤ꯫ ꯑꯃꯔꯣꯝꯗ, ꯃꯦꯠ ꯁꯦꯟꯇꯔ ꯏꯝꯐꯥꯜꯒꯤ ꯄꯥꯎ ꯃꯇꯨꯡ ꯏꯟꯅ, ꯔꯥꯖ꯭ꯌ ꯑꯁꯤꯗ ꯂꯥꯛꯂꯤꯕ ꯅꯨꯃꯤꯠ 4ꯅꯤꯔꯣꯝ ꯑꯁꯤꯗ ꯅꯣꯡ ꯆꯨꯕꯒꯤ ꯐꯤꯕꯝ ꯂꯩꯇꯦ ꯍꯥꯏꯔꯤ꯫ ꯕꯤꯍꯥꯔ ꯕꯤꯙꯥꯟ ꯁꯚꯥ ꯃꯤꯈꯜꯒꯤ ꯑꯍꯥꯟꯕ ꯇꯥꯡꯀꯛꯀꯤ ꯃꯤꯔꯦꯞ ꯆꯦꯁꯤꯡꯒꯤ ꯁ꯭ꯀ꯭ꯔꯨꯇꯤꯅꯤ ꯉꯁꯤ ꯄꯥꯡꯊꯣꯛꯈ꯭ꯔꯦ꯫ ꯇꯥꯡꯀꯛ ꯑꯁꯤꯒꯤ ꯑꯣꯏꯅ ꯄꯨꯟꯅ ꯃꯤꯔꯦꯞ ꯆꯦ 1,698 ꯄꯤꯁꯤꯜꯂꯛꯈꯤ꯫ ꯃꯗꯨꯒꯤ ꯃꯅꯨꯡꯗ NDAꯅ ꯁꯧꯒꯠꯄ ꯂꯣꯛ ꯖꯅꯁꯛꯇꯤ ꯄꯥꯔꯇꯤꯒꯤ ꯃꯤꯔꯦꯞ ꯑꯃꯒꯤ ꯃꯤꯔꯦꯞ ꯆꯦ ꯌꯥꯈꯤꯗ꯭ꯔꯦ꯫ NDAꯅ ꯍꯧꯖꯤꯛ ꯁꯤꯠ 242ꯗ ꯃꯤꯈꯜ ꯊꯦꯡꯅꯔꯒꯅꯤ꯫ ꯃꯤꯔꯦꯞ ꯆꯦ ꯂꯧꯊꯣꯛꯄꯒꯤ ꯑꯔꯣꯏꯕ ꯅꯨꯃꯤꯠꯅ ꯂꯥꯛꯂꯤꯕ ꯅꯤꯡꯊꯧꯀꯥꯕ ꯅꯨꯃꯤꯠꯅꯤ꯫ ꯑꯍꯥꯟꯕ ꯇꯥꯡꯀꯛ ꯑꯁꯤꯒꯤ ꯚꯣꯠ ꯃꯊꯪ ꯊꯥꯒꯤ 6ꯇ ꯊꯥꯗꯅꯒꯅꯤ꯫ ꯃꯁꯤꯗ ꯔꯥꯖ꯭ꯌ ꯑꯁꯤꯒꯤ ꯕꯤꯙꯥꯟ ꯁꯚꯥ ꯀꯦꯟꯗ꯭ꯔ 121ꯗ ꯃꯤꯈꯜ ꯄꯥꯡꯊꯣꯛꯀꯅꯤ꯫ ꯕꯤꯍꯥꯔ ꯕꯤꯙꯥꯟ ꯁꯚꯥ ꯃꯤꯈꯜꯒꯤ ꯃꯥꯡꯑꯣꯏꯅꯅ ꯖꯔꯈꯟ ꯃꯨꯛꯇꯤ ꯃꯣꯔꯆꯥ ꯄꯥꯔꯇꯤ ꯏꯟꯗꯤꯌꯥ ꯑꯦꯂꯥꯌꯟꯁꯇꯒꯤ ꯇꯣꯛꯈ꯭ꯔꯦ꯫ ꯗꯣꯜꯒꯤ ꯖꯦꯅꯔꯦꯜ ꯁꯦꯀ꯭ꯔꯦꯇꯔꯤ ꯁꯨꯄ꯭ꯔꯤꯌꯣ ꯚꯠꯇꯆꯥꯔꯖꯤꯅ ꯍꯥꯏ, ꯗꯣꯜ ꯑꯁꯤꯒꯤ ꯃꯤꯔꯦꯞꯁꯤꯡ ꯕꯤꯙꯥꯟ ꯁꯚꯥ ꯀꯦꯟꯗ꯭ꯔ ꯇꯔꯨꯛ, ꯆꯀꯥꯏ, ꯗꯝꯙꯥ, ꯀꯇꯣꯔꯤꯌꯥ, ꯃꯅꯤꯍꯥꯔꯤ, ꯆꯃꯨꯏ ꯑꯃꯁꯨꯡ ꯄꯤꯔꯄꯥꯟꯊꯤꯗ ꯊꯥꯒꯠꯀꯅꯤ꯫ ꯕꯤꯙꯥꯟ ꯁꯚꯥ ꯀꯦꯟꯗ꯭ꯔꯁꯤꯡ ꯑꯁꯤꯗ ꯖꯔꯈꯟ ꯃꯨꯛꯇꯤ ꯃꯣꯔꯆꯥꯒꯤ ꯃꯤꯔꯦꯞꯁꯤꯡ ꯃꯥꯏ ꯄꯥꯛꯀꯅꯤ ꯍꯥꯏꯕꯒꯤ ꯊꯥꯖꯕ ꯂꯩ ꯍꯥꯏꯅ ꯗꯣꯜ ꯑꯁꯤꯅ ꯍꯥꯏꯔꯤ꯫ ꯔꯦꯜꯋꯦꯁꯀꯤ ꯊꯕꯛ ꯊꯧꯔꯝꯁꯤꯡꯕꯨ ꯃꯤꯌꯥꯝꯗ ꯂꯥꯟꯅ ꯎꯍꯟꯕ ꯌꯥꯕ ꯃꯑꯣꯡꯗ ꯁꯣꯁꯤꯌꯦꯜ ꯃꯤꯗꯤꯌꯥꯗ ꯑꯔꯤꯕ ꯚꯤꯗꯤꯑꯣ ꯐꯣꯇꯣꯁꯤꯡ ꯊꯥꯒꯠꯂꯤꯕ ꯃꯤꯑꯣꯏꯁꯤꯡꯒꯤ ꯃꯊꯛꯇ ꯑꯀꯟꯕ ꯊꯕꯛ ꯂꯧꯈꯠꯅꯕ ꯏꯟꯗꯤꯌꯟ ꯔꯦꯜꯋꯦꯁꯅ ꯋꯥꯔꯦꯞ ꯂꯧꯈ꯭ꯔꯦ꯫ ꯔꯦꯜ ꯃꯟꯇ꯭ꯔꯥꯂꯌꯅ ꯍꯥꯏ, ꯇ꯭ꯔꯦꯟ ꯇꯣꯡꯗꯨꯅ ꯆꯠꯂꯤꯕ ꯃꯤꯌꯥꯝꯗ ꯆꯃꯝꯅꯕ ꯑꯃꯗꯤ ꯑꯀꯤꯕ ꯄꯣꯛꯍꯟꯕ ꯌꯥꯕ ꯑꯔꯤꯕ ꯚꯤꯗꯤꯑꯣ ꯑꯃꯗꯤ ꯐꯣꯇꯣꯁꯤꯡ ꯊꯥꯒꯠꯂꯛꯄ ꯊꯦꯡꯅꯔꯦ꯫ ꯍꯧꯖꯤꯛ ꯐꯥꯎꯕꯗ ꯑꯁꯤꯒꯨꯝꯕ ꯑꯔꯥꯟꯕ ꯄꯥꯎ ꯁꯟꯗꯣꯛꯄ ꯁꯣꯁꯤꯌꯦꯜ ꯃꯤꯗꯤꯌꯥ ꯍꯦꯟꯗꯜ 20ꯂꯣꯝ ꯃꯁꯛ ꯈꯪꯗꯣꯛꯄꯒ ꯂꯣꯏꯅꯅ ꯃꯁꯤꯗ ꯆꯦꯟꯅꯕ ꯃꯤꯑꯣꯏꯁꯤꯡꯒꯤ ꯃꯊꯛꯇ FIR ꯂꯧꯈꯠꯅꯕ ꯊꯕꯛ ꯄꯥꯏꯈꯠꯂꯦ꯫ ꯁꯣꯁꯤꯌꯦꯜ ꯃꯤꯗꯤꯌꯥ ꯄꯥꯏꯔꯤꯕꯁꯤꯡꯅ ꯃꯤꯌꯥꯝꯅ ꯆꯃꯝꯅꯕ ꯊꯣꯛꯄ ꯌꯥꯕ ꯄꯥꯎꯁꯤꯡ ꯁꯟꯗꯣꯛꯇꯅꯕ ꯃꯟꯇ꯭ꯔꯥꯂꯌꯅ ꯑꯥꯄꯤꯜ ꯇꯧꯔꯤ꯫ ꯀꯦꯟꯗ꯭ꯔꯒꯤ ꯉꯥꯛꯁꯦꯜ ꯃꯟꯇ꯭ꯔꯤ ꯔꯥꯖꯅꯥꯊ ꯁꯤꯡ ꯑꯃꯁꯨꯡ ꯎꯠꯇꯔ ꯄ꯭ꯔꯗꯦꯁꯀꯤ ꯃꯨꯈ꯭ꯌ ꯃꯟꯇ꯭ꯔꯤ ꯌꯣꯒꯤ ꯑꯗꯤꯇ꯭ꯌꯅꯥꯊꯅ ꯎꯠꯇꯔ ꯄ꯭ꯔꯗꯦꯁꯀꯤ ꯂꯈꯅꯧꯗ ꯂꯩꯕ ꯕ꯭ꯔꯍꯃꯣꯁ ꯑꯦꯔꯣꯁ꯭ꯄꯦꯁ ꯌꯨꯅꯤꯠꯇ ꯁꯥꯕ ꯕ꯭ꯔꯍꯃꯣꯁ ꯃꯤꯁꯥꯏꯜꯒꯤ ꯑꯍꯥꯟꯕ ꯕꯦꯠꯆ ꯉꯁꯤ ꯂꯣꯟꯆ ꯇꯧꯈ꯭ꯔꯦ꯫ ꯊꯧꯔꯝ ꯑꯗꯨ ꯋꯥ ꯉꯥꯡꯕꯗ ꯁ꯭ꯔꯤ ꯔꯥꯖꯅꯥꯊꯅ ꯍꯥꯏ, ꯕ꯭ꯔꯍꯃꯣꯁ ꯑꯁꯤ ꯏꯆꯝ ꯆꯝꯕ ꯃꯤꯁꯥꯏꯜ ꯅꯠꯇꯦ, ꯃꯁꯤ ꯂꯩꯕꯥꯛ ꯑꯁꯤꯒꯤ ꯑꯣꯏꯕ ꯇꯧꯕ ꯉꯝꯕ ꯑꯗꯨꯒꯤ ꯈꯨꯗꯝ ꯑꯃꯅꯤ꯫ ꯄꯥꯎ ꯂꯣꯏꯖꯔꯦ꯫